ꯑꯍꯥꯟꯕꯃꯛꯇꯗ ꯋꯥꯍꯣꯡ ꯔꯦꯗꯤꯑꯣ ꯗꯥꯏꯃꯟ ꯇꯤꯚꯤ ꯃꯤꯠꯌꯦꯡ ꯇꯥꯕꯤꯔꯤꯕꯁꯤꯡ ꯍꯟꯅ ꯇꯔꯥꯝꯅ ꯅꯣꯛꯆꯔꯤ ꯈꯨꯔꯨꯝꯖꯔꯤ ꯑꯩꯈꯣꯏꯅ ꯖꯅꯋꯥꯔꯤꯒꯤ ꯇꯥꯡ 13ꯇ ꯁ꯭ꯃꯥꯔꯠꯐꯣꯟ ꯑꯃꯈꯛ ꯑꯩꯈꯣꯏꯅ ꯗ꯭ꯔꯣ ꯇꯧꯖꯕꯅꯤ ꯃꯁꯤꯒꯤ ꯃꯔꯝꯗꯤ ꯑꯩꯈꯣꯏꯒꯤ ꯅꯤꯀꯣꯂꯥꯁ ꯌꯦꯡꯈꯣꯝ ꯍꯧꯖꯤꯛ ꯀ꯭ꯋꯦꯠꯇ ꯂꯩꯕ ꯍꯥꯏꯕ ꯇꯥꯏ ꯅꯨꯡꯁꯤꯔꯕ ꯏꯆꯥꯁꯤ ꯃꯥꯏ ꯕꯥꯔꯗꯦꯒ ꯃꯔꯤ ꯂꯩꯅ ꯃꯃꯥꯏꯕꯦꯝꯃ ꯂꯤꯡꯊꯣꯏ ꯉꯝꯕꯤ ꯑꯗꯨꯒ ꯃꯄꯥ ꯏꯕꯨꯡꯉꯣ ꯁꯟꯖꯤꯠ ꯀꯨꯃꯥꯔ ꯍꯧꯖꯤꯛ ꯀ꯭ꯋꯦꯠꯇ ꯊꯕꯛ ꯇꯧ ꯂꯩꯕꯅꯤ ꯑꯗꯨ ꯃꯆꯥꯁꯤꯒꯤ ꯕꯥꯔꯗꯦꯒ ꯃꯔꯤ ꯂꯩꯅꯅ ꯑꯩꯈꯣꯏꯗꯤ ꯁ꯭ꯃꯥꯔꯠꯐꯣꯟ ꯑꯃꯈꯛ ꯗ꯭ꯔꯣ ꯇꯧꯁꯤ ꯍꯥꯏꯗꯅ ꯑꯩꯈꯣꯏꯒꯤ ꯁ꯭ꯃꯥꯔꯠꯐꯣꯟꯁꯤ ꯀꯔꯤꯅꯣ ꯍꯥꯏꯀꯥꯟꯗ ꯉꯁꯥꯏꯒꯤ ꯐꯣꯟ ꯑꯄꯥꯛꯄ ꯄꯥꯏꯕ ꯉꯝꯖꯗꯕ ꯑꯩꯈꯣꯏꯒꯤ ꯊꯧꯔꯝꯁꯤ ꯀꯩꯒꯨꯝꯕ ꯌꯦꯡꯕ ꯇꯥꯕ ꯍꯥꯏꯕ ꯇꯥꯔꯦ ꯁꯤꯒꯨꯝꯕ ꯐꯪꯖꯗꯕꯁꯤꯡꯅ ꯈꯨꯗꯣꯡꯆꯥꯕꯁꯤ ꯄꯤꯖꯕꯅꯤ ꯑꯩꯈꯣꯏꯅ ꯃꯇꯝ ꯑꯀꯛꯅꯕ ꯄꯤꯖꯔꯀꯥꯟꯗ ꯃꯤ 500 ꯂꯥꯛꯈꯤ ꯍꯥꯏꯔꯤꯕꯗꯨꯗꯒꯤ ꯑꯩꯈꯣꯏ ꯏꯆꯜ ꯊꯣꯛꯆꯣꯝ ꯁꯪꯒꯤꯇꯥ ꯆꯔꯥꯡꯄꯥꯠꯇꯒꯤ ꯃꯥ ꯌꯨꯝ ꯑꯣꯏꯕ ꯑꯗꯨꯒ ꯃꯌꯨꯝ ꯄꯥꯟꯕꯅ ꯂꯩꯔꯣꯡꯊꯦꯟꯗꯀꯣ ꯂꯩꯔꯣꯡꯊꯦꯟꯗ ꯌꯨꯝ ꯄꯥꯟꯕꯁꯤꯗ ꯏꯆꯜꯁꯤꯗ ꯐꯥꯎꯕꯅꯤ ꯍꯥꯏꯇꯥꯔꯦ ꯑꯗꯨ ꯏꯆꯜꯁꯤꯗ ꯄꯤꯖꯔꯤ ꯑꯗꯨꯒ ꯂꯤꯟꯊꯣꯏꯒꯤ ꯐꯦꯃꯤꯂꯤꯁꯤ ꯑꯋꯥ ꯑꯅꯥꯗ ꯃꯇꯦꯡ ꯑꯗꯨꯝ ꯄꯥꯡꯕꯤꯕ ꯐꯦꯃꯤꯂꯤ ꯑꯃꯁꯨ ꯑꯣꯏꯕꯅꯤ ꯑꯗꯨꯒ ꯍꯟꯅ ꯊꯥꯒꯠꯆꯔꯤ ꯑꯗꯨꯒ ꯏꯆꯜꯁꯦ ꯁ꯭ꯃꯥꯔꯠꯐꯣꯟ ꯑꯃ ꯉꯁꯤꯗꯤ ꯄꯥꯏꯔꯦ ꯑꯗꯨ ꯀꯔꯤ ꯐꯥꯎꯕꯤ ꯀꯔꯤ ꯋꯥꯈꯟꯗ ꯅꯨꯡꯉꯥꯏꯕ ꯐꯥꯎꯏ ꯁꯥꯔ ꯅꯨꯡꯉꯥꯏꯕ ꯐꯥꯎꯏ ꯑꯗꯨ ꯐꯣꯟ ꯑꯄꯥꯛꯄꯁꯤ ꯍꯥꯟꯅꯒꯤ ꯂꯩꯖꯗꯦ ꯍꯥꯟꯅꯗꯤ ꯂꯩꯖꯗꯦ ꯁꯥꯔ ꯃꯆꯥꯁꯨ ꯄꯥꯏꯖꯗꯦ ꯑꯗꯒꯤ ꯑꯄꯥꯛꯄꯁꯨ ꯄꯥꯏꯗꯦ ꯑꯣꯀꯦ ꯑꯗꯨ ꯉꯁꯤꯗꯤ ꯍꯥꯏꯔꯤꯕꯁꯤ ꯑꯃ ꯐꯥꯎꯔꯦ ꯍꯥꯏꯇꯥꯔꯦꯀꯣ ꯌꯥꯝ ꯅꯨꯡꯉꯥꯏꯖꯩ ꯌꯥꯝ ꯅꯨꯡꯉꯥꯏꯖꯩ ꯁꯥꯔ ꯍꯣꯏ ꯑꯗꯨꯒ ꯉꯁꯤꯁꯨ ꯑꯩꯈꯣꯏꯒꯤ ꯖꯅꯋꯥꯔꯤꯒꯤ ꯇꯥꯡ 10ꯗ ꯍꯥꯏꯇꯥꯔꯦ ꯐꯣꯟ ꯁ꯭ꯃꯥꯔꯠꯐꯣꯟ ꯑꯅꯤ ꯂꯩꯖꯔꯤ ꯃꯦꯗꯝ ꯁꯔꯣꯕꯂꯥ ꯑꯁꯇ꯭ꯔꯦꯂꯤꯌꯥꯗ ꯂꯩꯕꯁꯤ ꯃꯄꯣꯛ ꯅꯨꯃꯤꯠꯀ ꯃꯔꯤ ꯂꯩꯅꯅ ꯁꯤꯁꯨ ꯑꯩꯈꯣꯏ ꯍꯧꯖꯤꯛ ꯄꯨꯡ 3ꯗꯒꯤꯅ ꯄꯨꯡ 4:30 ꯐꯥꯎꯕꯗ ꯑꯩꯈꯣꯏꯒꯤ ꯃꯥꯒꯤ ꯑꯦꯖ ꯆꯍꯤ ꯃꯤꯡ ꯂꯩꯐꯝ ꯏꯔꯒ ꯑꯩꯈꯣꯏꯅ ꯅꯝꯕꯔ ꯑꯃ ꯄꯤꯖꯩ ꯅꯝꯕꯔꯗꯨꯗ ꯊꯥꯔꯛꯑꯀꯥꯟꯗ ꯁꯤ ꯗ꯭ꯔꯣꯁꯤ ꯌꯥꯎꯕ ꯌꯥꯒꯅꯤ ꯑꯗꯨꯒ ꯍꯥꯏꯔꯤꯕꯁꯤꯒꯤ ꯗꯤꯇꯦꯜꯁ ꯐꯪꯕꯤꯒꯦ ꯍꯥꯏꯇꯥꯔꯗꯤ ꯉꯁꯤꯒꯤ ꯄꯨꯛꯅꯤꯡꯒꯤ ꯋꯥꯔꯣꯜꯒꯤ ꯑꯔꯣꯏꯕ ꯁꯔꯨꯛꯇ ꯗꯤꯇꯦꯜꯁ ꯂꯣꯏꯅ ꯌꯥꯎꯖꯔꯦ ꯃꯗꯨꯃꯛ ꯇꯥꯕꯤꯔꯒ ꯁꯔꯨꯛ ꯌꯥꯕ ꯌꯥꯒꯅꯤ ꯄꯨꯝꯅꯃꯛꯄꯨ ꯊꯥꯒꯠꯆꯔꯤ ꯊꯦꯡꯛ ꯌꯨ ꯋꯥꯔꯧꯕꯤꯕ ꯃꯥꯏꯕꯝ ꯊꯣꯏꯕꯤ ꯏꯔꯝ ꯁꯤꯐꯥꯏ ꯃꯥꯏꯕꯝ ꯊꯣꯏꯕꯤ ꯏꯔꯝ ꯁꯤꯐꯥꯏ ꯐꯥꯎꯔꯣ ꯐꯥꯎꯗ꯭ꯔꯦ ꯑꯁ ꯎꯄꯥꯏ ꯂꯩꯇ꯭ꯔꯦꯗ ꯁꯤꯗꯤ ꯀꯔꯤꯅꯣꯗ ꯀꯔꯤ ꯇꯧꯗꯣꯔꯤ ꯊꯣꯛꯆꯣꯝ ꯁꯪꯒꯤꯇꯥ ꯗꯦꯕꯤ ꯆꯔꯥꯡꯄꯥꯠ ꯁꯪꯒꯤꯇꯥ ꯑꯩꯒꯤ ꯏꯆꯟꯅꯨꯄꯤꯒꯤ ꯃꯃꯤꯡ ꯁꯪꯒꯤꯇꯥ ꯀꯧꯏ ꯁꯪꯒꯤꯇꯥꯒ ꯃꯃꯤꯡ ꯃꯥꯟꯅꯕꯤ 이마 끼예 아이가 이찬 누피게 마밍 마나비 독솜 상기타 자랑 받아 파오래